ꯑꯩ ꯁꯤꯗꯁꯨ ꯌꯥꯎꯔꯦ꯫ ꯑꯩ World Meitei Council Manipur State Unitꯀꯤ ꯄ꯭ꯔꯁꯤꯗꯦꯟ ꯑꯣꯏꯅ ꯍꯧꯈꯤꯕ ꯆꯍꯤ 3 ꯂꯥꯟꯈ꯭ꯔꯦ꯫ ꯍꯟꯗꯛ ꯂꯈꯤꯄꯨꯔꯗ ꯐꯝꯈꯤꯕ ꯃꯤꯐꯝꯅ ꯃꯔꯤꯁꯨꯕ ꯆꯍꯤ ꯍꯦꯛꯇ ꯑꯣꯏꯗꯨꯅ ꯑꯩꯁꯤ ꯑꯗꯨꯃꯥꯏꯅ ꯁꯨꯖꯕꯅꯤ꯫ ꯋꯥꯔꯜ ꯃꯤꯇꯩ ꯀꯥꯎꯟꯁꯤꯜꯒꯤ ꯃꯌꯥꯝꯅꯁꯨ ꯀꯔꯤꯒꯨꯝꯕ ꯑꯗꯨꯒꯤ ꯋꯥꯔꯜ ꯃꯤꯇꯩ ꯀꯥꯎꯟꯁꯤꯜ ꯃꯁꯤꯒꯤ ꯁꯤꯗ ꯏꯔꯤꯕ ꯑꯁꯦ ꯃꯁꯤꯒꯤ ꯐꯦꯁꯕꯨꯛꯇ ꯍꯥꯡꯕꯤꯔꯒꯗꯤ ꯍꯧꯖꯤꯛ ꯍꯧꯖꯤꯛ ꯋꯥꯔꯜ ꯃꯤꯇꯩ ꯀꯥꯎꯟꯁꯤꯜꯅ ꯃꯄꯨꯡ ꯑꯣꯏꯅ ꯆꯠꯊꯖꯕ ꯃꯦꯟ ꯑꯦꯖꯦꯟꯗꯥ ꯑꯗꯨ ꯃꯅꯤꯄꯨꯔꯗ ꯇꯧꯔꯤꯕ ꯑꯦꯛꯇꯤꯚꯤꯇꯤꯁꯁꯦ ꯁꯦꯔꯤꯁ ꯑꯣꯏꯅ ꯎꯕ ꯐꯪꯕꯤꯒꯅꯤ꯫ ꯑꯩꯈꯣꯏ ꯍꯧꯖꯤꯛ ꯃꯤꯇꯩꯅ ꯃꯅꯤꯄꯨꯔꯗ ꯌꯥꯝꯅ ꯃꯔꯨ ꯑꯣꯏꯅ ꯃꯤꯇꯩꯅ ꯁꯦꯗꯨꯜ ꯇ꯭ꯔꯥꯏꯕꯇ ꯆꯪꯅꯕꯒꯤ ꯈꯣꯡꯖꯪ ꯃꯔꯤ ꯂꯩꯅꯕ ꯔꯤꯀꯃꯦꯟꯗꯦꯁꯟ ꯊꯥꯒꯠꯄꯤꯌꯨ ꯍꯥꯏꯅ ꯑꯣꯅꯔꯦꯕꯜ ꯆꯤꯐ ꯃꯤꯅꯤꯁꯇꯔꯗ ꯍꯥꯏꯖꯕꯒꯤ ꯈꯣꯡꯖꯪꯁꯦ ꯃꯁꯤ ꯃꯅꯤꯄꯨꯔ ꯄ꯭ꯔꯖꯥ ꯀꯨꯞꯅ ꯋꯥꯔꯜ ꯃꯤꯇꯩ ꯀꯥꯎꯟꯁꯤꯜ ꯈꯨꯠꯁꯝꯅꯔꯒ ꯆꯪꯁꯤꯜꯂꯤ꯫ ꯑꯗꯨꯅ ꯁꯨꯃꯥꯏꯅ ꯇꯧꯗꯅ ꯂꯩꯁꯥꯡꯁꯤꯅ ꯆꯪꯁꯤꯜꯂꯛꯄ ꯑꯩꯈꯣꯏꯅ ꯃꯤꯇꯩꯒꯤ ST ꯇꯥꯟꯕꯒꯤ ꯈꯣꯡꯖꯪ ꯑꯁꯤꯗ ꯑꯁꯥꯝꯗ ꯂꯩꯕ ꯃꯤꯇꯩ ꯏꯆꯤꯜ ꯏꯅꯥꯎꯁꯤꯡꯅ, ꯏꯆꯦ ꯏꯆꯜꯁꯤꯡꯅ ꯋꯥꯔꯜ ꯃꯤꯇꯩ ꯀꯥꯎꯟꯁꯤꯜꯒꯤ ꯂꯨꯆꯤꯡ ꯃꯈꯥꯗ ꯙꯔꯅꯥ, ꯁꯤꯠ-ꯏꯟ ꯄ꯭ꯔꯣꯇꯦꯁ, ꯁ꯭ꯂꯣꯒꯥꯟ ꯔꯦꯂꯤꯅꯆꯤꯡꯕ ꯒꯧꯍꯥꯇꯤꯗ, ꯍꯣꯖꯥꯏꯗ ꯑꯁꯤꯅꯆꯤꯡꯕ ꯃꯐꯝ ꯀꯌꯥꯗ ꯃꯑꯣꯡ ꯐꯥꯎꯅ ꯇꯧꯕꯤꯗꯨꯅ ꯃꯅꯤꯄꯨꯔꯗ ꯆꯪꯁꯤꯜꯂꯤꯕ ꯈꯣꯡꯖꯪ ꯑꯁꯤꯒꯤ ꯁꯄꯣꯔꯠꯁꯨ ꯄꯤꯔꯛꯏ꯫ ꯃꯁꯤ ꯑꯗꯨꯛꯀꯤ ꯃꯇꯤꯛ ꯑꯩꯈꯣꯏꯗ ꯃꯅꯤꯄꯨꯔꯗ ꯌꯥꯝꯅ ꯄ꯭ꯔꯖꯥꯁꯤꯡꯅ ꯑꯁꯥꯝꯗꯒꯤ ꯇꯧꯔꯛꯄꯁꯦ ꯃꯁꯤ ꯑꯅꯧꯕ ꯏꯊꯤꯜ ꯑꯃ ꯄꯤꯕ ꯍꯥꯏꯅ ꯏꯅꯣꯠ ꯑꯃ ꯄꯤꯕꯗꯧꯅ ꯑꯩꯈꯣꯏꯗ ꯂꯧꯖꯩ꯫ ꯌꯥꯝ ꯅꯨꯡꯉꯥꯏ꯫ ꯃꯁꯤꯒꯤꯗꯃꯛꯇꯗꯤ ꯑꯩ ꯊꯥꯒꯠꯄ ꯐꯣꯡꯗꯣꯛꯆꯔꯤ꯫ ꯑꯗꯨꯅ ꯍꯌꯦꯡ ꯀꯔꯤꯒꯨꯝꯕ ꯃꯅꯤꯄꯨꯔꯗ ꯃꯤꯇꯩꯁꯤꯡ ꯑꯁꯤꯅ ꯁꯦꯗꯨꯜ ꯇ꯭ꯔꯥꯏꯕꯇ ꯆꯪꯕ ꯇꯥꯔꯕ, ꯑꯗꯨ ꯑꯣꯏꯔꯒꯗꯤ ꯃꯗꯨꯒꯤ ꯏꯇꯤꯍꯥꯁꯇꯣ, ꯃꯅꯤꯄꯨꯔꯒꯤ ꯏꯇꯤꯍꯥꯁ ꯏꯕ ꯃꯇꯝꯗ ꯑꯁꯥꯝꯒꯤ ꯃꯤꯇꯩꯁꯤꯡ ꯑꯁꯤ ꯌꯥꯝꯅ ꯃꯌꯦꯛ ꯇꯥꯕ ꯃꯐꯝ ꯑꯃ ꯑꯩꯈꯣꯏ ꯆꯪꯒꯗꯧꯔꯤꯅꯤꯀꯣ꯫ ꯃꯁꯤꯒꯤꯗꯃꯛꯇ ꯑꯩꯈꯣꯏ ꯌꯥꯝ ꯅꯨꯡꯉꯥꯏꯖꯩ꯫ 2022 sometime September ꯇꯥꯡ ꯁꯦꯞꯇꯦꯝꯕꯔꯗꯁꯨ ꯑꯩꯈꯣꯏ, ꯑꯩ ꯏꯁꯥꯃꯛꯅ ꯇꯧꯔꯒ ꯋꯥꯔꯜ ꯃꯩꯇꯩ ꯀꯥꯎꯟꯁꯤꯜ ꯃꯅꯤꯄꯨꯔꯗ ꯁꯦꯃꯤꯅꯥꯔ ꯑꯃ ꯁꯤꯟꯈꯤ꯫ ꯈ꯭ꯋꯥꯏꯗꯒꯤ ꯃꯈꯥ ꯊꯪꯕ ꯂꯝ ꯚꯦꯂꯤꯒꯤ ꯁꯤꯔꯨꯝꯗ ꯆꯤꯡꯗꯝ ꯀꯝꯃꯨꯅꯤꯇꯤ ꯍꯣꯜꯗ ꯁꯦꯗꯨꯜ ꯇ꯭ꯔꯥꯏꯕꯀ ꯃꯔꯤ ꯂꯩꯅꯅ ꯁꯤꯟꯈꯤꯕ ꯑꯗꯨꯒꯨꯝꯕ ꯀꯩꯅꯣꯗꯣ, ꯁꯦꯃꯤꯅꯥꯔꯗꯣ, ꯑꯗꯨꯗ ꯑꯁꯥꯝꯒꯤ ꯎꯃꯥꯒꯤ ꯑꯦꯗꯚꯥꯏꯖꯔ ꯑꯣꯏꯔꯤꯕ, ꯌꯨꯅꯥꯏꯇꯦꯗ ꯃꯅꯤꯄꯨꯔꯤ ꯑꯦꯁꯣꯁꯤꯌꯦꯁꯟ ꯑꯁꯥꯝꯒꯤ ꯑꯦꯗꯚꯥꯏꯖꯔ ꯉꯥꯉꯣꯝ ꯅꯤꯔꯟꯖꯟ, ꯑꯗꯨꯗ ꯆꯤꯡꯈꯝꯈꯣꯡꯕ ꯂꯥꯛꯇꯨꯅ ꯑꯩꯒꯤ ꯌꯨꯝꯗ ꯅꯨꯃꯤꯠ ꯅꯤꯅꯤꯒꯨꯝꯕ ꯂꯩꯃꯤꯟꯅꯩ꯫ ꯃꯣꯏꯅ ꯁꯦꯃꯤꯅꯥꯔ ꯄꯦꯄꯔ ꯄꯥꯊꯣꯛꯇꯨꯅ ꯌꯥꯝ ꯐꯖꯅ ꯑꯁꯥꯝꯒꯤ ꯁꯥꯏꯠꯇꯒꯤ ꯄꯤꯁꯤꯟꯕꯗꯒꯤ ꯑꯩ ꯋꯥꯔꯜ ꯃꯩꯇꯩ ꯀꯥꯎꯟꯁꯤꯜ ꯃꯅꯤꯄꯨꯔ ꯁ꯭ꯇꯦꯠ ꯌꯨꯅꯤꯠꯀꯤ ꯇꯔꯐꯇꯒꯤ ꯑꯁꯥꯝꯒꯤ ꯃꯤꯑꯣꯏꯁꯤꯡꯕꯨ ꯑꯩꯅ ꯍꯥꯏꯅꯤꯡꯉꯥꯏ ꯂꯩꯇꯅ ꯊꯥꯒꯠꯆꯔꯤ꯫ ꯃꯈꯥ ꯇꯥꯕ ꯃꯇꯦꯡ ꯄꯥꯡꯕꯤꯌꯨ ꯍꯥꯏꯕ ꯋꯥꯐꯝ ꯊꯝꯖꯒꯦ꯫ ꯑꯩꯈꯣꯏ ꯉꯁꯤꯁꯤ ꯃꯌꯥꯝꯁꯨ ꯌꯥꯎꯕꯤꯔꯝꯒꯅꯤ, ꯍꯧꯈꯤꯕ 2023 sometime ꯅꯕꯦꯝꯕꯔꯗꯒꯤꯅ ꯗꯤꯁꯦꯝꯕꯔ ꯐꯥꯎꯕ 41 ꯗꯦꯖꯇ ꯄꯥꯡꯊꯣꯛꯈꯤꯕ ST ꯀꯥꯅꯨꯟꯒ ꯃꯔꯤ ꯂꯩꯅꯕ ꯃꯤꯁ ꯀꯣꯜ ꯀꯦꯝꯄꯦꯟꯗ ꯑꯁꯥꯝꯁꯨ ꯆꯞ ꯆꯥꯅ ꯁꯔꯨꯛ ꯌꯥꯈꯤ꯫ ꯂꯣꯏꯅꯅ ꯄ꯭ꯔꯤꯊꯤꯕꯤꯒꯤ ꯇꯣꯉꯥꯟ ꯇꯣꯉꯥꯟꯕ ꯂꯩꯕꯥꯛꯇ ꯂꯩꯕ, ꯂꯩꯕꯥꯛ 48ꯗ ꯂꯩꯕ ꯃꯤꯇꯩꯁꯤꯡꯅ ꯑꯩꯈꯣꯏꯒꯤ ꯋꯥꯔꯜ ꯃꯩꯇꯩ ꯀꯥꯎꯟꯁꯤꯜꯅ ST ꯀꯥꯅꯨꯟꯁꯦ ꯃꯁꯤꯗ ꯁꯄꯣꯔꯠ ꯇꯧꯔꯛꯈꯤ꯫ ꯁꯤ ꯑꯉꯛꯄ ꯑꯃꯅꯤ꯫ ꯑꯗꯨꯅ ꯉꯁꯤꯗꯤ ꯑꯩꯈꯣꯏꯅ ꯑꯗꯨꯒꯨꯝꯕ ꯃꯤꯁ ꯀꯣꯜ ꯀꯦꯝꯄꯦꯟ ꯑꯗꯨꯗꯒꯤ ꯑꯩꯈꯣꯏꯅ ꯈꯪꯕ ꯉꯝꯃꯦ꯫ ꯑꯗꯨꯗꯤ ꯉꯁꯤꯗꯤ ꯃꯤꯇꯩꯁꯤꯡꯒꯤ ꯃꯔꯛꯇ 100ꯗ 100ꯅ ꯑꯩꯈꯣꯏꯁꯦ STꯗ ꯆꯪꯒꯗꯕꯅꯤ, ꯃꯅꯤꯄꯨꯔꯒꯤ ꯃꯤꯇꯩꯁꯤꯡ ꯑꯁꯤꯗ ꯂꯩꯔꯤꯕ STꯗ ꯆꯪꯍꯧꯗꯕ ꯇꯥꯔꯕ, ꯑꯗꯨ ꯑꯣꯏꯔꯒꯗꯤ ꯑꯩꯈꯣꯏꯒꯤ ꯇꯨꯡꯒꯤ ꯄꯨꯟꯁꯤꯁꯦ ꯆꯍꯤ 10ꯒꯤ ꯃꯇꯨꯡꯗ ꯑꯗꯨꯛꯀꯤ ꯃꯇꯤꯛ ꯈꯨꯗꯣꯡꯊꯤꯕ ꯍꯧꯔꯛꯐꯝ ꯑꯣꯏꯔꯤꯕ ꯏꯔꯝꯗꯝꯗ ꯔꯤꯐ꯭ꯌꯨꯖꯤ ꯑꯃꯒꯨꯝꯅ ꯂꯩꯔꯛꯄꯒꯤ ꯃꯁꯤꯒꯤ ꯑꯣꯏꯊꯣꯛꯄ ꯌꯥꯕꯁꯦ ꯋꯥꯡꯅ ꯂꯩꯔꯦ ꯍꯥꯏꯕꯁꯤ ꯃꯁꯤ ꯑꯩꯈꯣꯏ ꯄꯨꯝꯅꯃꯛꯅ ꯌꯥꯅꯔꯕ ꯃꯇꯨꯡꯗ, ꯑꯗꯨꯕꯨ ꯂꯥꯏꯕꯛ ꯊꯤꯕꯗꯤ ꯁꯨꯃꯥꯏꯅ ꯇꯧꯗꯅ ꯃꯤꯇꯩ 100ꯗ 100ꯅ ꯁꯧꯒꯠꯂꯤꯕ ꯑꯁꯤꯒꯨꯝꯕ ꯈꯣꯡꯖꯪꯁꯦ ꯃꯁꯤꯗꯤ ꯑꯩꯈꯣꯏ ꯃꯅꯤꯄꯨꯔꯗ ꯍꯥꯟꯅ ꯍꯧꯈꯤꯕ, ꯍꯥꯟꯅ ꯑꯣꯏꯔꯝꯕ ꯆꯤꯐ ꯑꯦꯛꯁ ꯃꯤꯅꯤꯁꯇꯔ ꯑꯣꯀ꯭ꯔꯝ ꯏꯕꯣꯕꯤꯅꯁꯨ ꯔꯤꯀꯃꯦꯟꯗꯦꯁꯟꯗꯣ ꯁꯦꯟꯇꯔꯗ ꯇꯧꯔꯕꯅꯤꯀꯣ, ꯇꯧꯅꯤ꯫ ꯑꯗꯨ ꯂꯨꯔꯤꯕꯗꯤ NRC, boundary fencing, inner line permit system ꯑꯁꯦ ꯃꯁꯤꯅ ꯉꯥꯛ ꯁꯦꯟꯕ ꯉꯝꯃꯤꯁꯦ ꯃꯅꯤꯄꯨꯔꯒꯤ ꯉꯥꯛ ꯁꯦꯟꯕ ꯌꯥꯏ, ꯃꯅꯤꯄꯨꯔꯒꯤ ꯖꯣꯒ꯭ꯔꯥꯐꯤꯀꯦꯜ ꯐꯤꯆꯔ, ꯃꯅꯤꯄꯨꯔꯒꯤ ꯕꯥꯎꯟꯗꯔꯤꯁꯤ ꯉꯥꯛ ꯁꯦꯟꯕ ꯌꯥꯏ꯫ ꯑꯗꯨꯒ ꯃꯁꯤꯒꯤ ꯃꯅꯨꯡꯗ ꯂꯩꯕ, ꯃꯅꯤꯄꯨꯔꯁꯤꯒꯤ ꯃꯅꯨꯡꯗ ꯂꯩꯕ ICUꯗ ꯂꯩꯕ ꯑꯅꯥꯕ ꯃꯇꯦꯡ ꯄꯥꯡꯊꯣꯛꯀꯗꯕ ꯂꯝꯕꯤꯁꯦ, ꯃꯁꯤꯕꯨꯗꯤ ꯍꯥꯏꯔꯤꯕ ꯑꯩꯈꯣꯏꯒꯤ NRC, boundary fencing, Inner Line Permit system ꯁꯨꯡꯉꯝ ꯉꯝꯃꯣꯏ꯫ ꯑꯩꯈꯣꯏꯗ ꯁꯤ ꯐꯤꯕꯝ ꯁꯣꯛꯆꯜꯂꯛꯑꯦ꯫ ꯑꯗꯨꯅ CSOꯁꯤꯡꯅ, ꯁ꯭ꯇꯨꯗꯦꯟꯠꯁ ꯑꯣꯔꯒꯅꯥꯏꯖꯦꯁꯟꯁꯤꯡꯅ ꯌꯥꯝ ꯇꯣꯏꯅ ꯂꯥꯎꯋꯦ꯫ ꯀꯔꯤ ꯍꯥꯏꯅ ꯂꯥꯎꯏꯕꯨ? ꯃꯤꯇꯩꯅ ꯃꯄꯥꯡꯒꯜ ꯀꯟꯕ ꯃꯇꯝꯗ ꯃꯅꯤꯄꯨꯔꯒꯤ ꯏꯟꯇꯤꯒ꯭ꯔꯤꯇꯤꯁꯦ ꯃꯁꯤ ꯀꯥꯏꯍꯜꯂꯣꯏ, ꯀꯟꯕ ꯉꯝꯒꯅꯤ ꯍꯥꯏ꯫ ꯑꯗꯨꯒ ꯑꯃꯨꯛ ꯃꯅꯤꯄꯨꯔꯗꯅꯦ ꯇꯧꯔꯤꯁꯦ, CSOꯁꯤꯡ, ꯁ꯭ꯇꯨꯗꯦꯟꯠꯁ ꯑꯣꯔꯒꯅꯥꯏꯖꯦꯁꯟ ꯃꯌꯥꯝꯁꯤꯡꯅ ꯇꯧꯔꯤꯁꯦ꯫ ꯃꯤꯇꯩꯒꯤ ꯃꯄꯥꯡꯒꯜ ꯀꯜꯍꯟꯕꯒꯤ ꯄꯥꯝꯃꯦ꯫ ꯋꯦꯔꯦꯁ ꯃꯤꯇꯩꯒꯤ ꯃꯄꯥꯡꯒꯜ ꯀꯔꯝꯅ ꯀꯟꯒꯗꯒꯦ? ꯉꯁꯤ WFCꯅ ꯍꯥꯏꯖꯔꯤꯕ꯭ꯔꯥ? ꯃꯤꯇꯩꯒꯤ ꯃꯄꯥꯡꯒꯜ ꯀꯟꯈꯠꯀꯗꯕꯗꯤ NRCꯅ, ꯕꯥꯎꯟꯗꯔꯤ ꯐꯦꯟꯁꯤꯡꯅ, ꯏꯟꯅꯔ ꯂꯥꯏꯟ ꯄꯥꯔꯃꯤꯠ ꯁꯤꯁꯇꯦꯝꯅ ꯅꯠꯇꯦ ꯍꯥꯏꯕ꯫ ꯑꯣꯟꯂꯤ ꯑꯩꯈꯣꯏꯒꯤ ꯁꯦꯗꯨꯜ ꯇ꯭ꯔꯥꯏꯕꯇꯣ ꯑꯗꯨꯅ ꯃꯤꯇꯩꯒꯤ ꯃꯄꯥꯡꯒꯜ ꯍꯥꯞꯀꯅꯦꯕ꯫ ꯁꯤꯅꯦꯕ꯫ ꯑꯗꯨꯅ ꯃꯤꯇꯩꯅ ꯃꯄꯥꯡꯒꯜ ꯀꯟꯈꯠꯂꯛꯄ ꯃꯇꯝꯗ ꯑꯩꯈꯣꯏꯅ ꯉꯁꯤ ꯇꯧꯅꯤꯡꯕ ꯃꯅꯤꯄꯨꯔꯗ ꯊꯕꯛ ꯃꯌꯥꯝ, ꯑꯇꯣꯞ ꯑꯇꯣꯞꯄ ꯃꯌꯥꯝꯁꯤꯅ ꯄꯟꯅꯔꯤꯁꯦ, ꯃꯗꯨꯒꯤ ꯄ꯭ꯔꯣꯒ꯭ꯔꯦꯁꯇꯨ ꯃꯤꯇꯩꯅ ꯃꯄꯥꯡꯒꯜ ꯀꯜꯂꯀꯥꯟꯗ ꯑꯩꯈꯣꯏ ꯉꯝꯃꯛꯀꯅꯤ꯫ ꯑꯗꯨ ꯍꯥꯏꯔꯤꯕ ꯏꯟꯅꯔ ꯂꯥꯏꯟ, ꯑꯩꯈꯣꯏꯒꯤ ꯁꯦꯗꯨꯜ ꯇ꯭ꯔꯥꯏꯕ ꯇꯥꯟꯕꯒꯤ ꯈꯣꯡꯖꯪꯁꯦ, ꯃꯁꯤꯗꯗꯤ ꯀꯩꯗꯧꯅꯤꯕꯨ? ꯑꯗꯣ ꯁ꯭ꯇꯨꯗꯦꯟꯠꯁ ꯑꯣꯔꯒꯅꯥꯏꯖꯦꯁꯟ, ꯑꯗꯩꯗꯤ ꯀꯩꯅꯣꯁꯤ, CSOꯁꯤꯡꯁꯦ ꯅꯥꯀꯣꯏꯅꯅ ꯑꯗꯨꯝ ꯂꯩꯌꯦ꯫ ꯃꯤꯇꯩꯁꯤꯡꯒꯤ ꯄ꯭ꯔꯖꯥꯁꯤꯡꯒꯤ ꯃꯔꯛꯇꯗꯤ ꯆꯥꯅꯕ ꯆꯥꯅꯕ ꯄꯥꯝ ꯈꯣꯠꯂꯛꯄ ꯑꯗꯨ ꯃꯇꯨꯡꯗ ꯁꯤꯒꯤ ꯑꯃ ꯂꯩꯌꯦ꯫ ꯁꯤ ꯑꯁꯥꯝꯗꯗꯤ ꯑꯩꯈꯣꯏ ꯑꯁꯥꯝꯗ, ꯍꯧꯖꯤꯛ ꯑꯁꯥꯝꯗ ꯑꯍꯣꯡꯕ ꯌꯥꯎꯔꯒ ꯀꯝꯃꯨꯅꯤꯇꯤ ꯇꯔꯨꯛ ꯍꯧꯖꯤꯛ ꯁꯦꯗꯨꯜ ꯇ꯭ꯔꯥꯏꯕ ꯆꯪꯕꯗ ꯑꯔꯣꯏꯕ ꯁ꯭ꯇꯦꯖꯇ ꯂꯩꯈ꯭ꯔꯦꯀꯣ꯫ ꯃꯁꯤꯗꯗꯤ CSOꯁꯤꯡ ꯄ꯭ꯔꯖꯥ ꯂꯣꯏꯅꯃꯛ ꯂꯥꯏꯍꯧ ꯁꯧꯒꯠꯂꯦ꯫ ꯏꯚꯟ ꯁꯤꯖꯐꯥꯌꯔꯗ ꯂꯩꯔꯤꯕ ꯃꯄꯥꯡꯒꯜ ꯀꯜꯂꯕ ꯑꯁꯥꯝꯒꯤ ꯂꯥꯜꯍꯧꯂꯨꯞ ꯎꯜꯐꯥꯅꯁꯨ ꯐꯣꯡꯅ ꯁꯧꯒꯠꯈ꯭ꯔꯦ ꯉꯁꯥꯏ꯫ ꯒꯧꯔꯕ ꯒꯣꯒꯣꯏꯅ ꯄꯥꯔꯂꯥꯃꯦꯟꯗ ꯂꯥꯎꯈ꯭ꯔꯦ ꯉꯁꯥꯏ꯫ ꯃꯣꯏ ꯑꯁꯥꯝꯗꯤ ꯁꯧꯒꯠꯂꯤꯕ꯫ But situation is somewhat different in Manipur. ꯑꯗꯨꯅ ꯃꯤꯇꯩꯁꯤꯡꯒꯤ ꯑꯩꯈꯣꯏꯒꯤ ꯇꯨꯡꯒꯤ ꯚꯤꯖꯟꯁꯦ, ꯑꯩꯈꯣꯏꯒꯤ ꯂꯤꯗꯔꯁꯤꯡꯁꯦ, ꯃꯁꯤ ꯋꯥꯠꯄꯗꯧꯅ ꯇꯧꯏ꯫ ꯃꯁꯤ ꯑꯩꯈꯣꯏ ꯑꯁꯥꯝꯗꯒꯤ ꯄꯤꯔꯛꯄ, ꯑꯁꯥꯝꯗ ꯂꯩꯕ ꯃꯤꯇꯩꯁꯤꯡꯅ ꯄꯤꯔꯛꯄ ꯏꯊꯤꯜꯁꯦ, ꯃꯁꯤꯅ ꯃꯅꯤꯄꯨꯔꯗ ꯑꯩꯈꯣꯏ ꯃꯤꯀꯞ ꯊꯣꯛꯄ ꯋꯥꯠꯂꯤꯕꯁꯤꯡꯁꯦ ꯃꯁꯤ ꯊꯣꯛꯍꯟꯒꯅꯤ ꯍꯥꯏꯕꯒꯤ ꯑꯩ ꯊꯥꯖꯕ ꯂꯩ꯫ ꯑꯗꯩ ꯍꯧꯖꯤꯛ ꯍꯧꯖꯤꯛꯁꯦ ꯌꯥꯝ ꯂꯨꯕ ꯑꯃꯁꯨ ꯂꯩꯔꯤ꯫ ꯊꯥ 2 ꯐꯥꯔꯦ꯫ ꯃꯣꯏꯅ ꯄꯤꯕꯁꯨ ꯆꯌꯣꯜ 8 ꯍꯥꯏ, ꯆꯌꯣꯜ 8 ꯐꯥꯖꯤꯜꯂꯛꯑꯕ꯫ ꯂꯩꯊꯣꯛ ꯂꯩꯁꯤꯟ ꯇꯧꯗꯅ ꯃꯇꯝ ꯈꯔꯗꯤ ꯌꯩꯊꯣꯛꯈꯤꯕ ꯌꯥꯏ ꯃꯅꯤꯄꯨꯔ ꯒꯣꯔꯃꯦꯟꯅ꯫ ꯑꯗꯨ ꯋꯥꯔꯜ ꯃꯩꯇꯩ ꯀꯥꯎꯟꯁꯤꯜꯒꯤ ꯁꯥꯏꯠꯇꯒꯤꯗꯤ ꯀꯔꯤꯒꯨꯝꯕ ꯏꯟꯅꯔ ꯂꯥꯏꯟ ꯄꯥꯔꯃꯤꯠ ꯁꯤꯁꯇꯦꯝꯁꯦ ꯃꯅꯤꯄꯨꯔꯗ ꯊꯝꯃꯤꯕꯁꯦ ꯃꯁꯤ ꯀꯥꯔꯣꯏ, ꯀꯛꯇ ꯊꯝꯒꯦ ꯍꯥꯏꯔꯒꯗꯤ ꯃꯅꯤꯄꯨꯔꯗ ꯂꯩꯕ ꯃꯤꯇꯩꯅ ꯁꯦꯗꯨꯜ ꯇ꯭ꯔꯥꯏꯕꯇ ꯆꯪꯍꯧꯕꯁꯦ ꯃꯁꯤꯅ ꯈ꯭ꯋꯥꯏꯗꯒꯤ ꯆꯨꯝꯕ, ꯈ꯭ꯋꯥꯏꯗꯒꯤ ꯂꯥꯏꯕ, ꯈ꯭ꯋꯥꯏꯗꯒꯤ ꯀꯣꯝꯕ, ꯃꯔꯝ ꯆꯥꯕ ꯑꯗꯨꯒꯨꯝꯕ ꯑꯩꯈꯣꯏꯒꯤ ꯂꯝꯕꯤ ꯑꯃꯅꯦꯅ ꯑꯩ ꯈꯟꯖꯩꯌꯦ꯫ ꯀꯔꯤꯒꯨꯝꯕ ꯑꯩꯈꯣꯏꯅ ꯁꯦꯗꯨꯜ ꯇ꯭ꯔꯥꯏꯕꯇ ꯆꯪꯕꯒꯤ ꯃꯍꯨꯠꯇ ꯑꯈꯪ ꯑꯍꯩ ꯁꯥꯕ, ꯑꯈꯪ ꯑꯍꯩ ꯑꯃꯁꯨꯡ ꯑꯈꯪ ꯑꯍꯩ ꯁꯥꯕ ꯂꯩ ꯃꯅꯤꯄꯨꯔꯗꯁꯨ꯫ ꯃꯣꯏꯅ ꯑꯃꯨꯛ ꯎꯔꯨ ꯂꯩꯗꯅ ꯑꯗꯨ ꯇꯧꯕ ꯑꯗꯥ ꯇꯧꯕꯅ ꯑꯇꯣꯞꯄ ꯂꯝꯕꯤ ꯑꯃꯅ ꯏꯟꯅꯔ ꯂꯥꯏꯟ ꯄꯥꯔꯃꯤꯠ ꯁꯤꯁꯇꯦꯝꯕꯨ ꯀꯟꯅꯅꯕ ꯍꯣꯠꯅꯔꯕ ꯁꯣꯏꯗꯅ ꯁꯦꯗꯨꯜ ꯇ꯭ꯔꯥꯏꯕ ꯀꯛꯈꯤꯕ ꯌꯥꯔꯣꯏꯕ꯫ ꯃꯁꯦ ꯃꯤꯒꯤ ꯃꯄꯥꯟ ꯂꯝꯗꯒꯤ ꯆꯪꯉꯛꯄ ꯃꯤꯒꯤ ꯐꯟꯗꯥꯃꯦꯟꯇꯦꯜ ꯔꯥꯏꯠꯇ ꯁꯤꯡꯅꯕ ꯑꯃꯅꯦꯕ꯫ ꯑꯩꯈꯣꯏ ꯃꯅꯤꯄꯨꯔꯗꯤ ꯑꯥꯔꯇꯤꯀꯜ 19ꯒꯤ ꯃꯈꯥꯗ ꯂꯩꯕꯅꯤ, ꯕꯣꯝꯕꯦꯗ ꯃꯍꯥꯔꯥꯁꯇ꯭ꯔꯗ ꯂꯩꯕ ꯆꯞ ꯃꯥꯟꯅꯩꯌꯦꯕ꯫ ꯑꯗꯨꯒꯤ ꯖꯒꯥꯗ ꯏꯟꯅꯔ ꯂꯥꯏꯟ ꯄꯥꯔꯃꯤꯠ ꯁꯤꯁꯇꯦꯝ ꯊꯝꯕꯒꯤ ꯃꯔꯝ ꯀꯔꯤꯅꯣ ꯁꯤꯅꯤ ꯑꯩꯅ ꯍꯥꯏꯅꯤꯡꯉꯤꯁꯦ꯫ ꯃꯔꯝ ꯑꯁꯤꯅ ꯍꯧꯖꯤꯛ ꯉꯁꯤ ꯋꯥꯔꯜ ꯃꯩꯇꯩ ꯀꯥꯎꯟꯁꯤꯜꯒꯤ ꯑꯣꯏꯅꯗꯤ ꯌꯥꯝꯅ ꯀ꯭ꯂꯤꯌꯥꯔ ꯑꯣꯏꯅ ꯑꯩꯈꯣꯏ ꯊꯝꯖꯔꯤ꯫ ꯃꯁꯤꯒꯤ ꯃꯅꯤꯄꯨꯔꯗ ꯂꯩꯔꯤꯕ ꯏꯟꯅꯔ ꯂꯥꯏꯟ ꯄꯥꯔꯃꯤꯠ ꯁꯤꯁꯇꯦꯝ ꯑꯁꯦ ꯃꯁꯤ ꯀꯟꯒꯦꯅ ꯍꯥꯏꯔꯒꯗꯤ ꯑꯩꯈꯣꯏ ꯃꯤꯇꯩꯁꯦ ꯑꯊꯨꯕ ꯃꯇꯝꯗ ꯁꯦꯗꯨꯜ ꯇ꯭ꯔꯥꯏꯕꯇ ꯆꯪꯒꯗꯕꯅꯤ꯫ ꯑꯗꯨꯅ ꯃꯁꯤ ꯑꯩꯈꯣꯏ ꯑꯣꯅꯔꯦꯕꯜ ꯆꯤꯐ ꯃꯤꯅꯤꯁꯇꯔꯅ ꯃꯔꯤ ꯂꯩꯅꯕ ꯔꯤꯀꯃꯦꯟꯗꯦꯁꯟꯁꯤꯡꯗꯣ ꯊꯥꯕꯤꯌꯨ꯫ ꯑꯗꯨꯒ ꯑꯩꯈꯣꯏ ꯃꯅꯤꯄꯨꯔꯗ ꯂꯩꯔꯤꯕ ꯏꯟꯅꯔ ꯂꯥꯏꯟ ꯄꯥꯔꯃꯤꯠ ꯁꯤꯁꯇꯦꯝꯁꯦ ꯃꯁꯤ ꯀꯟꯕꯤꯌꯨ ꯍꯥꯏꯕ ꯋꯥꯐꯝ ꯈꯔꯁꯦ ꯑꯩ ꯊꯝꯖꯒꯦ꯫ ꯑꯗꯨꯅ ꯉꯁꯤꯁꯤ ꯌꯥꯝ ꯅꯨꯡꯉꯥꯏ꯫ ꯁꯨꯃꯥꯏꯅ ꯇꯧꯗꯅ ꯑꯩꯈꯣꯏꯅ ꯁꯪꯁꯊꯥꯟꯁꯤ, WMC ꯌꯥꯎꯖꯔꯨꯕꯗꯒꯤ ꯑꯩꯅ ꯉꯁꯤ ꯄꯨꯟꯁꯤꯒꯤ ꯑꯍꯥꯟꯕ ꯑꯣꯏꯅ ꯍꯣꯖꯥꯏꯗ ꯂꯥꯛꯆꯗꯅ ꯍꯣꯖꯥꯏꯒꯤ ꯑꯅꯛꯄ ꯑꯃꯁꯨꯡ ꯑꯔꯥꯞꯄꯗꯒꯤ ꯄ꯭ꯔꯖꯥꯁꯤꯡꯒ ꯊꯦꯡꯅꯗꯨꯅ ꯈꯪꯅꯗꯨꯅ ꯋꯥꯔꯤ ꯋꯥꯇꯥꯏ ꯈꯔ ꯁꯥꯕ ꯐꯪꯕꯒꯤ ꯈꯨꯗꯣꯡꯆꯥꯕ ꯑꯁꯦ ꯃꯁꯤ ꯏꯁꯣꯔꯅ ꯄꯤꯕꯅꯤ ꯍꯥꯏꯕ ꯋꯥꯐꯝꯁꯤ ꯊꯝꯖꯒꯦ꯫ ꯑꯗꯨ ꯃꯇꯨꯡꯁꯨ ꯑꯩꯈꯣꯏ ꯃꯅꯤꯄꯨꯔꯗ ꯆꯪꯁꯤꯜꯂꯤꯕ ꯁꯦꯗꯨꯜ ꯇ꯭ꯔꯥꯏꯕ ꯇꯥꯟꯕꯒꯤ ꯏꯍꯧꯁꯤꯗ ꯃꯈꯥ ꯇꯥꯅ ꯑꯩꯈꯣꯏ ꯄꯨꯛꯅꯤꯡ ꯆꯪꯅ ꯃꯇꯦꯡ ꯄꯥꯡꯕꯤꯔꯛꯎ ꯍꯥꯏꯕ ꯋꯥꯐꯝ ꯈꯔ ꯊꯝꯖꯔꯒ ꯑꯩ ꯂꯣꯏꯁꯤꯟꯖꯒꯦ꯫ Thank you.